ꯑꯣꯅꯔꯦꯕꯜ ꯆꯤꯐ ꯃꯤꯅꯤꯁꯇꯔꯒꯤ ꯑꯣꯏꯕ ꯃꯥꯒꯤ ꯀꯃꯤꯠꯃꯦꯟ ꯑꯃ, ꯃꯥꯒꯤ ꯀꯟꯚꯤꯛꯁꯟ ꯑꯃ ꯑꯩꯈꯣꯏꯒꯤ ꯏꯟꯇꯤꯒ꯭ꯔꯤꯇꯤꯒ ꯃꯔꯤ ꯂꯩꯅꯅ ꯐꯣꯡꯗꯣꯛꯄꯤꯕꯗꯣ, ꯃꯗꯨꯅꯤ ꯍꯥꯏꯅ ꯑꯩꯈꯣꯏꯅ ꯂꯧꯖꯩ꯫ ꯑꯗꯨꯒ ꯂꯩꯉꯥꯛꯁꯤ ꯑꯣꯅꯔꯦꯕꯜ ꯆꯤꯐ ꯃꯤꯅꯤꯁꯇꯔꯅ ꯂꯨꯆꯤꯡꯉꯒ ꯂꯩꯕ ꯂꯩꯉꯥꯛ ꯑꯃ ꯑꯣꯏꯕꯅꯤꯅ, ꯂꯩꯉꯥꯛꯁꯤꯅ ꯀꯔꯤ ꯇꯧꯔꯤꯕ, ꯑꯗꯨꯒ ꯀꯔꯝ ꯀꯔꯝꯕ ꯊꯧꯔꯥꯡ ꯄꯥꯏꯈꯠꯂꯤꯕ, ꯑꯗꯨꯒ ꯃꯤꯌꯥꯝꯗ ꯃꯗꯨ ꯀꯔꯤ ꯀꯔꯤ ꯐꯣꯡꯗꯣꯛꯄ ꯌꯥꯒꯗꯧꯔꯤꯕ, ꯑꯗꯨꯒ ꯐꯣꯡꯗꯣꯛꯄ ꯌꯥꯔꯣꯏꯗꯧꯔꯤꯕ ꯍꯥꯏꯕꯅꯆꯤꯡꯕ, ꯑꯗꯨꯝꯕ ꯈꯔꯗꯤ ꯑꯣꯅꯔꯦꯕꯜ ꯆꯤꯐ ꯃꯤꯅꯤꯁꯇꯔꯒꯤ ꯁꯥꯏꯠꯇ ꯁꯣꯏꯗꯅ ꯂꯩꯔꯝꯒꯅꯤ ꯍꯥꯏꯅ ꯑꯩꯈꯣꯏ ꯑꯗꯨꯃꯥꯏꯅ ꯑꯁꯥ ꯇꯧꯕ ꯌꯥꯏ꯫ ꯑꯗꯨꯅ ꯃꯔꯝ ꯑꯣꯏꯔꯀꯥꯟꯗ ꯃꯅꯤꯄꯨꯔꯒꯤ ꯏꯟꯇꯤꯒ꯭ꯔꯤꯇꯤꯗ ꯀꯥꯏꯔꯛꯅꯅꯕꯒꯤ ꯃꯆꯥꯛ ꯑꯃ ꯐꯥꯎꯕ ꯂꯩꯇꯦ ꯍꯥꯏꯅ ꯈꯜꯂꯀꯥꯟꯗ, ꯃꯅꯤꯄꯨꯔꯒꯤ ꯏꯟꯇꯤꯒ꯭ꯔꯤꯇꯤꯁꯦ ꯀꯅꯥ ꯑꯃꯠꯇꯅ ꯁꯣꯛꯄ ꯉꯝꯃꯣꯏ ꯍꯥꯏꯕ ꯋꯥꯐꯝꯁꯤ ꯂꯥꯛꯄ ꯑꯣꯏꯔꯝꯒꯅꯤ ꯍꯥꯏꯅ ꯑꯗꯨꯃꯥꯏꯅ ꯑꯩꯈꯣꯏ ꯌꯦꯡꯖꯕ ꯌꯥꯏ ꯍꯥꯏꯕ ꯋꯥꯐꯝꯁꯤ ꯊꯝꯖꯒꯦ꯫ ꯑꯗꯣ ꯁ꯭ꯋꯥꯏ ꯃꯇꯥꯡꯁꯤꯗ ꯑꯩꯈꯣꯏꯅ ꯈꯤꯇꯪ ꯍꯪꯀꯠꯅ ꯑꯩꯈꯣꯏꯅ ꯌꯦꯡꯖꯔꯛꯄ ꯃꯤꯠꯌꯦꯡ ꯑꯃꯈꯛꯇ, ꯑꯩꯈꯣꯏ ꯃꯅꯤꯄꯨꯔ ꯍꯥꯏꯕꯁꯤ ꯉꯁꯤ ꯑꯩꯈꯣꯏꯅ ꯏꯟꯇꯤꯒ꯭ꯔꯤꯇꯤ ꯍꯥꯏꯔꯤꯕ, ꯃꯅꯤꯄꯨꯔꯒꯤ ꯏꯟꯇꯤꯒ꯭ꯔꯤꯇꯤ ꯍꯥꯏꯔꯤꯕ ꯄꯣꯠꯁꯛꯁꯦ, ꯃꯁꯤ ꯑꯩꯈꯣꯏꯒꯤ ꯄꯨꯋꯥꯔꯤꯅ ꯑꯩꯈꯣꯏꯗ ꯄꯤꯕꯤꯔꯝꯕ, ꯑꯩꯈꯣꯏꯒꯤ ꯍꯧꯈ꯭ꯔꯕ ꯑꯩꯈꯣꯏꯒꯤ ꯐꯣꯔꯐꯥꯗꯔꯁꯤꯡꯅ ꯑꯗꯨꯝꯕ ꯏꯒ ꯁꯤꯟꯅꯔꯒ ꯑꯩꯈꯣꯏꯒꯤ ꯖꯦꯅꯦꯔꯦꯁꯟꯒꯤꯗꯃꯛꯇ ꯄ꯭ꯔꯤꯖꯥꯕ ꯇꯧꯕꯤꯔꯝꯕ, ꯉꯥꯛꯄꯤꯔꯝꯕ ꯑꯗꯨꯒꯨꯝꯕ ꯑꯩꯈꯣꯏꯒꯤ ꯂꯝꯗꯝꯁꯤꯒꯤ ꯑꯗꯨꯒꯨꯝꯕ ꯇꯦꯔꯤꯇꯣꯔꯤꯌꯦꯜ ꯏꯟꯇꯤꯒ꯭ꯔꯤꯇꯤ ꯑꯗꯣ, ꯃꯗꯨ ꯉꯁꯤꯒꯤ ꯃꯤꯔꯣꯜ ꯑꯣꯏꯔꯤꯕ ꯑꯩꯈꯣꯏꯅ ꯀꯔꯤꯒꯨꯝꯕ ꯍꯤꯔꯝ ꯑꯃ ꯐꯥꯎꯕꯗ ꯃꯗꯨ ꯀꯥꯏꯍꯜꯂꯣꯏ ꯍꯥꯏꯕ ꯑꯗꯨꯒꯤ ꯋꯥꯈꯜꯂꯣꯟꯗꯣ, ꯃꯗꯨ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯑꯗꯨꯒꯤ ꯏꯟꯁꯄꯤꯔꯦꯁꯟ, ꯑꯗꯨꯒꯤ ꯃꯥꯏꯟꯁꯦꯠ, ꯑꯗꯨꯒꯤ ꯁꯦꯟꯇꯤꯃꯦꯟ, ꯑꯗꯨꯒ ꯑꯗꯨꯒꯤ ꯀꯃꯤꯠꯃꯦꯟꯗꯣ, ꯃꯗꯨ ꯑꯦꯛꯁꯄ꯭ꯔꯦꯁ ꯇꯧꯕꯅꯤ ꯍꯥꯏꯕ ꯋꯥꯐꯝꯁꯦ ꯁꯨꯃꯥꯏꯅ ꯑꯩ ꯁꯨꯃꯥꯏꯅ ꯊꯝꯖꯒꯦ꯫ ꯑꯗꯨꯕꯨ ꯑꯩꯈꯣꯏ ꯃꯅꯤꯄꯨꯔꯁꯦ ꯃꯁꯤ ꯍꯥꯏꯔꯤꯕ ꯏꯟꯇꯤꯒ꯭ꯔꯤꯇꯤꯁꯤꯒ ꯃꯔꯤ ꯂꯩꯅꯕꯗ ꯑꯩꯈꯣꯏ ꯀꯃꯥꯏꯅ ꯆꯠꯂꯤ? ꯍꯧꯈꯤꯕ ꯂꯥꯁ ꯆꯍꯤ ꯗꯤꯀꯦꯠ ꯈꯔꯁꯤꯗ ꯃꯅꯤꯄꯨꯔꯗ ꯀꯔꯝ ꯀꯔꯝꯕ ꯑꯗꯨꯒꯨꯝꯕ ꯅꯨꯡꯁꯤꯠ ꯌꯧꯔꯛꯈ꯭ꯔꯦ, ꯑꯗꯨꯒ ꯉꯁꯤꯃꯛꯅ ꯀꯔꯝꯕ ꯊꯥꯛꯇ ꯍꯥꯏꯔꯤꯕ ꯏꯟꯇꯤꯒ꯭ꯔꯤꯇꯤꯁꯤꯒ ꯃꯔꯤ ꯂꯩꯅꯕ ꯀꯣꯏꯁꯟꯗ ꯂꯩꯔꯤꯕꯒꯦ ꯍꯥꯏꯕꯁꯦ, ꯃꯁꯤ ꯑꯩꯈꯣꯏ ꯈꯤꯇꯪ ꯑꯦꯅꯥꯂꯣꯖꯤꯀꯦꯜ ꯑꯣꯏꯕ, ꯑꯗꯨꯒ ꯁꯔꯀꯝꯁꯇꯦꯟꯁꯤꯌꯦꯜ ꯑꯣꯏꯕ, ꯑꯗꯨꯒ ꯔꯤꯌꯦꯂꯤꯇꯤꯁ, ꯑꯗꯨꯒ ꯍꯧꯖꯤꯛ ꯍꯧꯖꯤꯛꯀꯤ ꯐꯦꯛ, ꯃꯁꯤ ꯑꯩꯈꯣꯏ ꯄꯨꯊꯣꯛꯑꯒ ꯑꯩꯈꯣꯏ ꯌꯦꯡꯕꯁꯨ ꯑꯗꯨꯝ ꯃꯊꯧ ꯇꯥꯕ ꯂꯩ ꯍꯥꯏꯕ ꯋꯥꯐꯝꯁꯨ ꯑꯗꯨꯝ ꯐꯣꯡꯗꯣꯛꯆꯒꯦ꯫ ꯍꯧꯈꯤꯕ ꯏꯪ 1947ꯇ ꯃꯅꯤꯄꯨꯔꯁꯤ ꯅꯤꯡꯇꯝꯃꯤ, ꯑꯗꯨꯒ ꯚꯥꯔꯠꯁꯨ ꯅꯤꯡꯇꯝꯃꯤ꯫ ꯑꯅꯤꯁꯦ ꯄꯨꯟꯁꯟꯅꯗ꯭ꯔꯤ꯫ ꯃꯇꯝꯗꯨꯗ ꯃꯅꯤꯄꯨꯔꯒꯤ ꯑꯗꯨꯝꯕ ꯄꯥꯛ ꯆꯥꯎꯕ ꯉꯁꯤ ꯑꯩꯈꯣꯏꯒꯤ ꯂꯩꯔꯤꯕ ꯇꯦꯔꯤꯇꯣꯔꯤ ꯑꯁꯦ ꯃꯁꯤ ꯃꯔꯖꯔ ꯑꯦꯒ꯭ꯔꯤꯃꯦꯟ ꯑꯃ ꯑꯩꯈꯣꯏ 1949ꯒꯤ ꯁꯦꯞꯇꯦꯝꯕꯔ ꯇꯥꯡ 21ꯗ ꯇꯧꯅꯔ ꯃꯇꯨꯡꯗ ꯄꯨꯟꯁꯤꯟꯈꯤꯕꯅꯤ꯫ ꯃꯗꯨ ꯄꯨꯟꯈ꯭ꯔꯕ ꯃꯇꯨꯡꯗꯒꯤ ꯃꯅꯤꯄꯨꯔꯒꯤ ꯑꯣꯏꯕ ꯇꯦꯔꯤꯇꯣꯔꯤꯌꯦꯜ ꯏꯟꯇꯤꯒ꯭ꯔꯤꯇꯤꯁꯦ ꯃꯁꯤ ꯉꯥꯛ ꯁꯦꯟꯕꯒꯤ ꯑꯣꯏꯕ ꯗꯥꯏꯇꯁꯦ ꯃꯁꯤ ꯚꯥꯔꯠ ꯂꯩꯉꯥꯛꯀꯤ ꯑꯣꯏꯈ꯭ꯔꯦ꯫ ꯃꯁꯤ ꯄ꯭ꯔꯤ ꯃꯔꯖꯔ ꯁ꯭ꯇꯦꯇꯁꯇ ꯂꯩꯔꯝꯕ ꯑꯩꯈꯣꯏꯒꯤ ꯇꯦꯔꯤꯇꯣꯔꯤꯗꯣ ꯃꯗꯨ ꯀꯥꯏꯍꯟꯗꯅ ꯊꯝꯕ ꯍꯥꯏꯕꯁꯤ ꯚꯥꯔꯠ ꯂꯩꯉꯥꯛꯀꯤ ꯇꯉꯥꯏ ꯐꯗꯅ ꯇꯧꯗꯕ ꯌꯥꯗꯕ ꯃꯣꯔꯦꯜ ꯑꯣꯕ꯭ꯂꯤꯒꯦꯁꯟ ꯑꯃ ꯑꯣꯏꯈ꯭ꯔꯦ ꯍꯥꯏꯕ꯫ ꯑꯗꯨꯅ ꯁꯤꯒꯨꯝꯕ ꯃꯣꯔꯦꯜ ꯑꯣꯕ꯭ꯂꯤꯒꯦꯁꯟ ꯑꯁꯦ ꯂꯩꯈ꯭ꯔꯕ ꯃꯇꯨꯡꯗ ꯃꯅꯤꯄꯨꯔꯒꯤ ꯇꯦꯔꯤꯇꯣꯔꯤꯁꯤꯒꯤ ꯃꯅꯨꯡꯗ ꯂꯩꯔꯤꯕ ꯀꯥꯡꯂꯨꯞꯁꯤꯡꯁꯦ ꯃꯁꯤꯒꯤ ꯃꯔꯛꯇ ꯁꯦꯄꯔꯦꯇꯤꯖꯝꯒꯤ ꯑꯗꯨꯝꯕ ꯋꯥꯈꯜꯂꯣꯟꯁꯦ ꯃꯁꯤ ꯂꯥꯛꯅꯗꯅ ꯃꯊꯪ ꯃꯊꯪ ꯑꯩꯈꯣꯏꯒꯤ non state actors, armed political group ꯃꯌꯥꯝ ꯑꯃ ꯊꯣꯔꯛꯇꯅ ꯃꯥꯒꯤ ꯃꯥꯒꯤ ꯀꯥꯡꯂꯨꯞꯀꯤ ꯑꯣꯏꯕ ꯏꯟꯁꯔꯖꯦꯟꯁ ꯒ꯭ꯔꯨꯞ ꯃꯌꯥꯝ ꯑꯃ ꯊꯣꯛꯂꯛꯇꯅ ꯃꯅꯤꯄꯨꯔꯁꯤ ꯑꯩꯈꯣꯏ ꯄꯨꯟꯅ ꯂꯩꯃꯤꯟꯅꯕꯒꯤ ꯑꯣꯏꯕ ꯃꯥꯏꯟꯁꯦꯠꯁꯦ ꯃꯁꯤ ꯈꯔ ꯈꯔ ꯃꯃꯤ ꯁꯥꯃꯛꯈ꯭ꯔꯦꯕ ꯌꯥꯝ ꯁꯥꯡꯅꯀꯣ꯫ ꯃꯁꯤꯅ ꯁꯨꯝ ꯁꯨꯝ ꯆꯠꯊꯔꯛꯄꯁꯤꯅ ꯑꯩꯈꯣꯏ 1956ꯇ ꯅꯥꯒꯥꯒꯤ ꯑꯩꯈꯣꯏꯒꯤ ꯏꯟꯁꯔꯖꯦꯟꯁꯤ ꯃꯨꯚꯃꯦꯟ ꯂꯥꯛꯄꯒꯤ ꯋꯥꯐꯝ NNCꯒꯤ, ꯑꯗꯨꯒ 1962ꯗ NNC ꯁꯤꯖꯐꯥꯌꯔ ꯇꯧꯕꯒꯤ ꯋꯥꯐꯝ, 1964ꯗ NNCꯒꯤ ꯁꯤꯖꯐꯥꯌꯔ ꯀꯥꯏꯕꯒꯤ ꯋꯥꯐꯝ, 1975ꯇ ꯑꯃꯨꯛ ꯍꯟꯅ ꯑꯩꯈꯣꯏꯒꯤ NNCꯒ ꯗꯦꯒꯥꯃꯦꯟꯀ ꯁꯤꯂꯣꯡꯗ ꯑꯦꯀꯣꯔꯗ ꯇꯧꯅꯕ, ꯑꯦꯀꯣꯔꯗꯇꯨ ꯌꯥꯕ ꯀꯥꯡꯂꯨꯞ ꯑꯃ, ꯌꯥꯗꯕ ꯀꯥꯡꯂꯨꯞ ꯑꯃ, ꯃꯗꯨꯗꯩꯗ ꯑꯩꯈꯣꯏꯒꯤ ꯅꯥꯒꯥꯒꯤ ꯑꯣꯏꯕ ꯏꯟꯍꯦꯕꯤꯇꯦꯠ ꯑꯦꯔꯤꯌꯥꯁꯤꯡꯁꯤꯒꯤ ꯑꯣꯏꯕ ꯇꯣꯉꯥꯟꯕ ꯄ꯭ꯔꯣꯕꯤꯖꯟ ꯃꯌꯥꯝ ꯑꯃꯈꯛ ꯌꯥꯎꯔꯛꯇꯅ ꯃꯅꯤꯄꯨꯔꯒꯤ ꯑꯣꯏꯕ ꯇꯦꯔꯤꯇꯣꯔꯤꯌꯦꯜ ꯏꯟꯇꯤꯒ꯭ꯔꯤꯇꯤꯁꯤꯗ ꯌꯥꯝꯅ ꯑꯆꯧꯕ ꯊ꯭ꯔꯦꯇꯟ ꯑꯃ ꯑꯗꯨꯝ ꯃꯇꯝꯗꯨꯗꯒꯤ ꯑꯣꯏꯔꯒ ꯃꯊꯪ ꯃꯊꯪ ꯀꯟꯖꯤꯀ꯭ꯌꯨꯇꯤꯞꯂꯤ ꯆꯍꯤ ꯃꯌꯥꯝꯁꯦ ꯁꯨꯝ ꯂꯥꯛꯈꯤꯕ꯫ ꯃꯗꯨꯅ ꯃꯔꯝ ꯑꯣꯏꯔꯀꯥꯟꯗ ꯃꯃꯩꯗ 1997ꯗ ꯑꯃꯨꯛꯀꯁꯨ ꯑꯩꯈꯣꯏ NSCN-IMꯒ ꯚꯥꯔꯠ ꯂꯩꯉꯥꯛꯀ ꯅꯣꯡꯃꯩ ꯀꯥꯞꯄ ꯂꯦꯞꯅꯕꯒꯤ ꯑꯗꯨꯝꯕ ꯆꯨꯛꯇꯤ ꯑꯃ ꯁꯥꯏꯟ ꯇꯧꯅꯔꯛꯄꯁꯦ, ꯁꯤꯒꯤ ꯃꯇꯝꯁꯤꯗꯒꯤꯗꯤ ꯃꯅꯤꯄꯨꯔꯒꯤ ꯏꯟꯇꯤꯒ꯭ꯔꯤꯇꯤꯁꯤꯗ ꯌꯥꯝꯅ ꯑꯆꯧꯕ ꯊ꯭ꯔꯦꯇꯟ ꯑꯃ ꯑꯣꯏꯔꯛꯇꯅ ꯑꯩꯈꯣꯏꯒꯤ ꯃꯤꯌꯥꯝꯁꯦ ꯏꯟꯇꯤꯒ꯭ꯔꯤꯇꯤ ꯀꯟꯅꯅꯕꯒꯤ ꯃꯨꯞꯃꯦꯟꯗ ꯂꯩꯁꯥꯡ ꯁꯦꯠꯅ ꯂꯥꯛꯈꯤꯕ꯫ ꯉꯁꯤꯗꯤ ꯑꯃꯨꯛꯀ ꯀꯩꯗꯧꯔꯦ? ꯑꯩꯈꯣꯏ ꯀꯨꯀꯤꯒꯤ ꯑꯗꯨꯒꯨꯝꯕ ꯁꯦꯄꯔꯦꯠ ꯑꯦꯗꯃꯤꯅꯤꯁꯇ꯭ꯔꯦꯁꯟꯒꯤ ꯏꯁꯨꯁꯤꯅ ꯃꯔꯝ ꯑꯣꯏꯔꯀꯥꯟꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯁꯤꯗꯩꯁꯤꯗ ꯌꯥꯝꯅ ꯑꯆꯧꯕ ꯊ꯭ꯔꯦꯇꯟ ꯑꯃ ꯂꯥꯛꯄ ꯃꯇꯥꯡꯁꯤꯗ ꯑꯩꯅ ꯑꯃꯨꯛꯀ ꯅꯧꯍꯧꯅꯅ ꯑꯃꯨꯛ ꯄꯟꯖꯅꯤꯡꯉꯤꯕ ꯋꯥꯐꯝꯗꯤ, ꯑꯩꯈꯣꯏ ꯇꯦꯔꯤꯇꯣꯔꯤꯌꯦꯜ ꯏꯟꯇꯤꯒ꯭ꯔꯤꯇꯤꯒꯤ ꯑꯣꯏꯕ ꯑꯗꯨꯒꯨꯝꯕ ꯋꯥꯍꯪꯁꯦ, ꯃꯁꯤ ꯁꯤꯒꯨꯝꯕ ꯑꯩꯈꯣꯏ ꯑꯦꯄ꯭ꯔꯤꯍꯦꯟꯁꯟꯁꯦ ꯁꯤ ꯈꯛꯇ ꯅꯠꯇꯅ ꯁ꯭ꯇꯦꯠꯁꯤꯒꯤ ꯃꯅꯨꯡꯗ ꯂꯩꯔꯤꯕ ꯑꯩꯈꯣꯏꯒꯤ ꯃꯤꯌꯥꯝꯁꯦ, ꯃꯁꯤ ꯑꯩꯈꯣꯏꯒꯤ ꯁꯦꯟꯁ ꯑꯣꯐ ꯑꯩꯈꯣꯏ ꯑꯣꯅꯔꯁꯤꯞ, ꯁꯦꯟꯁ ꯑꯣꯐ ꯕꯤꯂꯣꯡꯒꯤꯡꯅꯦꯁ, ꯃꯁꯤ ꯑꯩꯈꯣꯏ ꯃꯃꯤ ꯁꯥꯝꯊꯈ꯭ꯔꯦꯕ꯫ ꯃꯥꯒꯤ ꯃꯥꯒꯤ ꯑꯣꯏꯕ ꯑꯗꯨꯒꯨꯝꯕ ꯅꯦꯁꯅꯦꯂꯤꯖꯝꯒꯤ ꯋꯥꯈꯜꯂꯣꯟꯁꯦ ꯃꯁꯤꯗ ꯊꯥꯖꯕꯒꯤ ꯆꯥꯡꯁꯤ ꯋꯥꯡꯈꯠꯂꯛꯇꯅ ꯑꯩꯈꯣꯏ ꯃꯥꯒꯤ ꯃꯥꯒꯤ ꯂꯩꯄꯥꯛ ꯁꯦꯝꯕꯒꯤ ꯋꯥꯈꯜꯂꯣꯟꯁꯤꯗ ꯑꯩꯈꯣꯏ ꯌꯥꯝ ꯑꯆꯧꯕ ꯖꯠ ꯂꯥꯎꯕ ꯍꯥꯏꯌꯦꯁ ꯄꯤꯛ ꯁ꯭ꯇꯦꯖ ꯍꯥꯏꯕ ꯇꯥꯔꯦ, ꯑꯗꯨꯒꯤ ꯊꯥꯛꯇꯨ ꯌꯧꯁꯟꯈ꯭ꯔꯦꯕ꯫ ꯑꯗꯨꯅ ꯃꯔꯝ ꯑꯣꯏꯔꯀꯥꯟꯗ ꯍꯧꯖꯤꯛ ꯁꯦꯄꯔꯦꯠ ꯑꯦꯗꯃꯤꯅꯤꯁꯇ꯭ꯔꯦꯁꯟꯒꯤ ꯑꯩꯈꯣꯏꯒꯤ ꯗꯤꯃꯥꯟꯁꯤꯒ ꯂꯣꯏꯅꯅ ꯑꯩꯈꯣꯏ ꯚꯥꯏꯂꯦꯟꯁꯁꯤ ꯁ꯭ꯇꯤꯜ ꯍꯧꯖꯤꯛ ꯐꯥꯎꯕ ꯂꯦꯞꯇ꯭ꯔꯤꯑꯕꯀꯣ꯫ ꯑꯩꯈꯣꯏ ꯑꯣꯅꯔꯦꯕꯜ ꯆꯤꯐ ꯃꯤꯅꯤꯁꯇꯔꯅ ꯃꯇꯝ ꯈꯤꯇꯪ ꯑꯩꯈꯣꯏ ꯚꯥꯏꯂꯦꯟꯁꯁꯤ ꯈꯤꯇꯪ ꯈꯔ ꯈꯔ ꯑꯩꯈꯣꯏ ꯂꯦꯞꯄꯛꯄ, ꯑꯗꯨ ꯑꯣꯅꯔꯦꯕꯜ ꯆꯤꯐ ꯃꯤꯅꯤꯁꯇꯔꯅꯁꯨ ꯚꯥꯏꯂꯦꯟꯁꯁꯤ ꯈꯤꯇꯪ ꯂꯦꯞꯄꯛꯄꯗꯨ ꯑꯩꯈꯣꯏ ꯌꯥꯝꯅ ꯑꯦꯄ꯭ꯔꯤꯁꯤꯌꯦꯠ ꯇꯧꯕ ꯋꯥꯐꯝ ꯈꯔ, ꯚꯥꯏꯂꯦꯟꯁ ꯂꯦꯞꯄꯛꯑꯦ ꯍꯥꯏꯕꯅꯆꯤꯡꯕ ꯋꯥꯐꯝ ꯈꯤꯇꯪ ꯍꯦꯛ ꯀꯥꯡꯉꯨꯕꯒꯅꯦ, ꯑꯩꯈꯣꯏ ꯍꯦꯛꯇ ꯚꯥꯏꯂꯦꯟꯁꯀꯤ ꯄꯥꯎ ꯑꯃ, ꯃꯈꯣꯟ ꯊꯣꯛꯄꯒꯤ ꯄꯥꯎ ꯑꯃ ꯗꯤꯐ꯭ꯔꯦꯟ ꯀꯣꯔꯅꯔꯗꯒꯤ ꯍꯦꯛꯇ ꯊꯣꯔꯛꯄ, ꯁꯤꯒꯨꯝꯕ ꯁꯤꯆꯨꯋꯦꯁꯟꯗ ꯂꯩꯔꯤꯑꯕ꯫ ꯑꯗꯨꯅ ꯁꯦꯄꯔꯦꯠ ꯑꯦꯗꯃꯤꯅꯤꯁꯇ꯭ꯔꯦꯁꯟ ꯄꯤꯗ꯭ꯔꯒꯗꯤ ꯑꯩꯈꯣꯏ ꯇꯧꯔꯤꯕ ꯈꯣꯡꯊꯥꯡꯁꯦ ꯁꯨꯡꯍꯟ ꯍꯟꯗꯣꯛꯑꯣꯏ ꯍꯥꯏꯕ ꯌꯥꯝꯅ ꯀꯟꯊꯤ ꯍꯧꯕ, ꯃꯀꯟꯊꯤ ꯍꯧꯕ ꯑꯗꯨꯒꯤ ꯋꯥꯈꯜꯂꯣꯟ ꯑꯃꯒ ꯂꯣꯏꯅꯅ ꯑꯩꯈꯣꯏ ꯀꯨꯀꯤꯁꯤꯡꯁꯨ ꯑꯗꯨꯝ ꯃꯣꯏꯒꯤ ꯐꯤꯔꯦꯞꯁꯤ ꯌꯨꯡꯉꯒ ꯂꯩꯕꯒꯤ ꯄꯣꯠ ꯑꯃꯗ ꯂꯩꯔꯤꯑꯕ꯫ ꯁꯤꯒꯤ ꯇꯥꯡꯀꯛꯁꯤꯗ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯉꯁꯤ ꯑꯩꯈꯣꯏ ꯃꯅꯤꯄꯨꯔꯒꯤ ꯏꯟꯇꯤꯒ꯭ꯔꯤꯇꯤ ꯃꯁꯤ ꯀꯅꯥꯒꯨꯝꯕ ꯑꯃꯠꯇꯅ ꯇꯆ ꯇꯧꯕ ꯌꯥꯔꯣꯏ ꯍꯥꯏꯕ ꯋꯥꯐꯝ ꯑꯃ ꯊꯝꯃꯛꯄꯁꯦ, ꯃꯁꯤꯗꯤ ꯑꯩꯈꯣꯏ ꯃꯅꯤꯄꯨꯔꯤ ꯑꯃ ꯑꯣꯏꯅ ꯑꯩꯈꯣꯏ ꯑꯦꯄ꯭ꯔꯤꯁꯤꯌꯦꯠ ꯇꯧꯏ꯫ ꯑꯗꯨꯒ ꯃꯗꯨꯒꯤ ꯋꯥꯈꯜꯂꯣꯟꯗꯣ ꯃꯗꯨ ꯑꯩꯈꯣꯏ ꯉꯥꯛꯅ ꯃꯗꯨꯒꯤ ꯋꯥꯈꯜꯂꯣꯟꯗꯣ ꯀꯥꯏꯍꯟꯗꯅ ꯁ꯭ꯇꯦꯠꯁꯤꯗ ꯂꯩꯔꯤꯕ ꯚꯥꯏꯑꯣꯂꯦꯟꯁꯁꯤ ꯂꯣꯏꯁꯤꯟꯕ, ꯑꯗꯨꯒ ꯈꯦꯠꯅꯕ ꯂꯩꯔꯤꯕ ꯃꯌꯥꯝꯁꯦ ꯃꯁꯤ ꯐꯖꯅ ꯔꯤꯖꯣꯜꯕ ꯇꯧꯔꯒ ꯑꯩꯈꯣꯏ ꯑꯃꯨꯛꯇꯪ ꯑꯩꯈꯣꯏꯒꯤ ꯅꯣꯔꯃꯦꯜꯁꯤꯗ, ꯃꯍꯧꯁꯥꯒꯤ ꯑꯣꯏꯕ ꯄꯨꯟꯁꯤꯗ ꯃꯁꯤ ꯑꯃꯨꯛꯇꯪ ꯍꯜꯂꯛꯄ, ꯔꯦꯁꯇꯣꯔꯦꯁꯟ ꯇꯧꯕꯁꯦ ꯂꯥꯛꯄ ꯑꯣꯏꯁꯅꯨ꯫ ꯃꯇꯥꯡꯁꯤꯗ ꯑꯩꯅ ꯍꯥꯏꯖꯅꯤꯡꯕ ꯋꯥꯐꯝ ꯑꯃꯈꯛꯀ, ꯑꯩꯈꯣꯏꯒꯤ ꯇꯦꯔꯤꯇꯣꯔꯤꯌꯦꯜ ꯏꯟꯇꯤꯒ꯭ꯔꯤꯇꯤꯒꯤ ꯋꯥꯐꯝꯗꯤ ꯑꯩꯈꯣꯏ ꯈꯟꯅꯔꯤꯑꯕꯀꯣ꯫ ꯇꯦꯔꯤꯇꯣꯔꯤꯌꯦꯜ ꯏꯟꯇꯤꯒ꯭ꯔꯤꯇꯤ ꯈꯛꯇꯨꯅ ꯌꯥꯒꯗꯣꯔꯤꯕ꯭ꯔꯥ? ꯑꯩꯈꯣꯏ ꯏꯃꯣꯁꯅꯦꯜ ꯏꯟꯇꯤꯒ꯭ꯔꯤꯇꯤꯗꯤ ꯂꯩꯒꯗꯣꯔꯤꯕ꯭ꯔꯥ, ꯅꯠꯇ꯭ꯔꯒ ꯂꯩꯔꯕ꯭ꯔꯥ, ꯅꯠꯇ꯭ꯔꯒ ꯂꯩꯍꯟꯅꯕ ꯑꯩꯈꯣꯏ ꯀꯔꯤ ꯇꯧꯒꯗꯣꯔꯤ? ꯃꯁꯤ ꯌꯥꯝ ꯑꯆꯧꯕ ꯆꯦꯂꯦꯟꯖꯦꯁ ꯑꯃ ꯑꯩꯈꯣꯏꯒꯤ ꯃꯥꯡꯗ ꯑꯣꯏꯔꯤꯑꯕ꯫ ꯑꯗ ꯑꯩꯈꯣꯏꯒꯤ ꯍꯧꯖꯤꯛ ꯍꯧꯖꯤꯛꯀꯤ ꯂꯩꯔꯤꯕ ꯇꯦꯔꯤꯇꯣꯔꯤꯌꯦꯜ ꯏꯟꯇꯤꯒ꯭ꯔꯤꯇꯤꯁꯦ ꯐꯣꯔ ꯇꯥꯏꯝ ꯕꯤꯡ ꯃꯇꯝ ꯈꯔ ꯑꯩꯈꯣꯏ ꯔꯤꯇꯦꯟ ꯇꯧꯕ, ꯑꯗꯨꯒ ꯃꯁꯤ ꯀꯥꯏꯍꯟꯗꯅ ꯊꯝꯕ ꯉꯝꯃꯕꯁꯨ, ꯑꯩꯈꯣꯏꯒꯤ ꯁ꯭ꯇꯦꯠꯁꯤꯒꯤ ꯃꯅꯨꯡꯗ ꯂꯩꯔꯤꯕ ꯀꯥꯡꯂꯨꯞ ꯐꯨꯔꯨꯞ ꯃꯌꯥꯝꯁꯤꯒꯤ ꯑꯁꯦꯡꯕ ꯊꯃꯣꯏꯒꯤ ꯅꯨꯡꯁꯤꯅꯕ ꯃꯔꯤꯗꯣ, ꯃꯗꯨ ꯑꯃꯨꯛ ꯍꯟꯅ ꯔꯦꯁꯇꯣꯔ ꯇꯧꯗ꯭ꯔꯤꯕ ꯐꯥꯎꯕꯗꯤ, ꯑꯩꯈꯣꯏ ꯄ꯭ꯔꯤꯊꯤꯕꯤꯗ ꯈ꯭ꯋꯥꯏꯗꯒꯤ ꯍꯦꯟꯅ ꯆꯥꯎꯕ ꯆꯦꯟ ꯑꯃ ꯂꯧꯔꯨꯔꯒ ꯑꯩꯈꯣꯏꯅ ꯏꯟꯇꯤꯒ꯭ꯔꯤꯇꯤ ꯀꯧꯕ ꯄꯣꯠ ꯑꯃꯈꯛ ꯄꯨꯜꯂ ꯊꯝꯃꯤꯃꯦꯅ ꯊꯝꯃꯁꯨ, ꯃꯇꯝ ꯑꯃꯗ ꯑꯩꯈꯣꯏ ꯃꯗꯨꯒꯤ ꯆꯦꯟꯗꯨ ꯇꯠꯂꯛꯀꯅꯤ ꯍꯥꯏꯕꯒꯤ ꯑꯩꯈꯣꯏꯗ ꯃꯗꯨꯒꯤ ꯆꯤꯡꯅꯕ, ꯑꯀꯤꯕ ꯑꯗꯨ ꯐꯥꯎꯏ꯫ ꯑꯗꯨꯅ ꯃꯔꯝ ꯑꯣꯏꯔꯀꯥꯟꯗ ꯈ꯭ꯋꯥꯏꯗꯒꯤ ꯍꯦꯟꯅ ꯃꯔꯨ ꯑꯣꯏꯕꯁꯦ ꯇꯦꯔꯤꯇꯣꯔꯤꯌꯦꯜ ꯏꯟꯇꯤꯒ꯭ꯔꯤꯇꯤ ꯀꯟꯕꯒ ꯂꯣꯏꯅ ꯂꯣꯏꯅꯅ ꯁ꯭ꯇꯦꯠꯁꯤꯗ ꯂꯩꯃꯤꯟꯅꯔꯤꯕ ꯑꯩꯈꯣꯏꯒꯤ ꯃꯤꯌꯥꯝꯁꯦ, ꯃꯁꯤ ꯁꯦꯟꯁ ꯑꯣꯐ ꯕꯤꯂꯣꯡꯒꯤꯡꯅꯦꯁ ꯑꯃꯁꯨꯡ ꯁꯦꯟꯁ ꯑꯣꯐ ꯑꯣꯅꯔꯁꯤꯞ, ꯃꯁꯤ ꯑꯩꯈꯣꯏ ꯔꯦꯁꯇꯣꯔ ꯇꯧꯔꯒ ꯃꯁꯤꯒꯤ ꯋꯥꯈꯜꯂꯣꯟꯁꯦ, ꯃꯁꯤꯒꯤ ꯄꯨꯛꯅꯤꯡꯁꯦ, ꯃꯁꯤꯒꯤ ꯁꯦꯟꯁꯁꯦ ꯑꯩꯈꯣꯏꯒꯤ ꯄꯨꯛꯅꯤꯡꯒꯤ ꯏꯍꯨꯜꯗ ꯂꯩꯍꯜꯂꯒ ꯑꯩꯈꯣꯏ ꯄꯨꯝꯅꯃꯛꯀꯤ ꯑꯣꯏꯕ ꯕ꯭ꯔꯗꯔꯍꯨꯗ ꯑꯃꯁꯨꯡ ꯀꯣꯑꯦꯛꯖꯤꯁꯇꯦꯟꯁ, ꯑꯗꯣ ꯀꯣꯑꯣꯄꯔꯦꯇꯤꯞ ꯁꯔꯚꯥꯏꯕꯦꯂꯤꯖꯝ, ꯀꯃꯟ ꯐ꯭ꯌꯨꯆꯔ, ꯁꯤꯒꯨꯝꯕ ꯅꯤꯇꯤꯁꯤꯡꯁꯤꯗ ꯌꯨꯝꯐꯝ ꯑꯣꯏꯔꯀꯥꯟꯗ ꯑꯩꯈꯣꯏ ꯄꯨꯟꯅ ꯍꯤꯡꯃꯤꯟꯅꯕ, ꯑꯗꯨꯒ ꯃꯅꯤꯄꯨꯔꯒꯤ ꯃꯍꯧꯁꯥꯗꯒꯤ ꯂꯩꯖꯔꯛꯄ ꯏꯄꯥ ꯏꯄꯨꯅ ꯊꯝꯕꯤꯔꯝꯕ ꯑꯗꯨꯒꯨꯝꯕ ꯏꯟꯇꯤꯒ꯭ꯔꯤꯇꯤꯁꯦ ꯑꯣꯅꯔꯦꯕꯜ ꯆꯤꯐ ꯃꯤꯅꯤꯁꯇꯔꯅ ꯊꯝꯕꯤꯔꯤꯕ ꯀꯃꯤꯠꯃꯦꯟꯁꯤꯒ ꯂꯣꯏꯅꯅ ꯑꯩꯈꯣꯏ ꯑꯃꯨꯛꯇꯪ ꯇꯦꯛꯇ ꯀꯥꯏꯗꯅ ꯃꯍꯧꯁꯥꯒꯤ ꯄꯨꯟꯁꯤꯗ ꯍꯜꯂꯛꯄ ꯑꯣꯏꯁꯅꯨ ꯍꯥꯏꯕ ꯑꯗꯨꯒꯤ ꯋꯥꯈꯜꯂꯣꯟꯗꯨꯁꯨ ꯑꯗꯨꯝ ꯊꯝꯖꯒꯦ꯫ ꯑꯣꯀꯦ, ꯑꯣꯖꯥ ꯖꯂꯥꯜꯗ ꯂꯥꯛꯆꯒꯦ꯫ ꯑꯣꯖꯥ, ꯏꯟꯇꯤꯒ꯭ꯔꯤꯇꯤ, ꯏꯟꯇꯤꯒ꯭ꯔꯤꯇꯤꯗꯤ ꯍꯥꯏꯔꯦ, ꯃꯅꯤꯄꯨꯔꯒꯤ ꯁꯛꯇꯝ ꯀꯥꯏꯕ ꯌꯥꯔꯣꯏꯗꯤ ꯍꯥꯏꯔꯦ, ꯑꯗꯨꯕꯨ ꯉꯁꯥꯏ ꯃꯃꯥꯡꯗꯁꯨ ꯍꯥꯏꯖꯈ꯭ꯔꯤꯗꯨꯅꯤ, ꯃꯅꯤꯄꯨꯔꯒꯤ ꯁꯛꯇꯝꯁꯦ ꯊꯨꯒꯥꯏꯅꯕ ꯍꯣꯠꯅꯔꯤꯕ ꯀꯨꯀꯤ MLA 10, ꯑꯣꯔꯒꯅꯥꯏꯖꯦꯁꯟ ꯑꯅꯤ, ITLF ꯑꯃꯗꯤ ꯀꯣꯇꯨꯗ ꯇꯣꯡꯁꯤꯜꯂꯒ ꯂꯩꯕ ꯀꯨꯀꯤ MLAꯁꯤꯡ ꯍꯥꯏꯇꯥꯔꯦ, ꯃꯤꯅꯤꯁꯇꯔ ꯑꯅꯤ ꯌꯥꯎꯔꯒ ꯃꯈꯣꯏꯗꯗꯤ ꯉꯁꯤ ꯐꯥꯎꯕꯗ ꯁꯔꯀꯥꯔꯒꯤ ꯃꯥꯏꯀꯩꯗꯒꯤ ꯀꯦꯕꯤꯅꯦꯠ ꯃꯤꯅꯤꯁꯇꯔꯗꯒꯤ ꯂꯧꯊꯣꯛꯄꯁꯨ ꯂꯧꯊꯣꯛꯇ꯭ꯔꯤ, ꯑꯗꯨꯒ ꯃꯈꯣꯏ ꯃꯊꯛꯇ ꯑꯦꯛꯁꯟ ꯑꯃꯠꯇꯁꯨ ꯂꯧꯈꯠꯇ꯭ꯔꯤ꯫ ꯃꯈꯣꯏꯗꯤ ꯁꯔꯀꯥꯔꯒꯤ ꯕꯦꯅꯤꯐꯤꯠꯁꯦ ꯑꯗꯨꯃꯛ ꯍꯧꯖꯤꯛ ꯐꯥꯎꯕ ꯐꯪꯉꯒꯗꯤ ꯂꯩꯔꯤꯕꯅꯤ꯫ ꯑꯗꯨꯅ ꯂꯩꯔꯤꯕ ꯑꯩꯈꯣꯏꯒꯤ ꯂꯩꯉꯥꯛꯁꯤꯒꯤ ꯃꯅꯨꯡꯗꯁꯨ ꯍꯥꯏꯕ ꯇꯥꯔꯦ, ꯑꯩꯈꯣꯏꯒꯤ ꯂꯤꯗꯔ ꯁꯤꯟꯗꯣꯛꯄ ꯁꯤꯟꯗꯣꯛꯇꯕꯒꯤꯁꯨ ꯀ꯭ꯔꯥꯏꯁꯤꯁ ꯃꯆꯥ ꯃꯆꯥ ꯌꯥꯝ ꯊꯣꯛꯄꯒꯤ ꯑꯩꯈꯣꯏꯅꯁꯨ ꯑꯗꯨꯝ ꯊꯦꯡꯅꯖꯔꯦ꯫ ꯑꯗꯨ ꯑꯣꯏꯇꯥꯔꯒꯗꯤ ꯂꯥꯛꯆꯅꯤꯡꯉꯤꯕ ꯄꯣꯠꯁꯦ ꯌꯨꯅꯤꯇꯤ ꯍꯥꯏꯔꯦ꯫ ꯑꯗꯨ ꯑꯣꯏꯇꯥꯔꯒꯗꯤ ꯃꯈꯣꯏ ꯂꯩꯉꯥꯛ ꯄꯥꯏꯔꯤꯕ ꯃꯈꯣꯏ ꯃꯅꯨꯡꯗ ꯐꯥꯎꯕꯗ ꯌꯨꯅꯤꯇꯤ ꯂꯩꯇ ꯇꯥꯔꯒꯗꯤ ꯀꯃꯥꯏꯅ ꯑꯩꯈꯣꯏꯒꯤ ꯃꯅꯤꯄꯨꯔꯒꯤ ꯁꯛꯇꯝꯁꯦ ꯀꯟꯕ ꯉꯝꯒꯗꯧꯔꯤꯕꯅꯣ, ꯏꯔꯥꯡꯁꯦ ꯔꯤꯖꯣꯜꯚ ꯇꯧꯕ ꯉꯝꯒꯗꯧꯔꯤꯕꯅꯣ ꯍꯥꯏꯕ ꯀꯣꯏꯁꯟꯁꯤꯅꯤ ꯍꯧꯖꯤꯛ ꯂꯥꯛꯏꯕꯁꯦ꯫ ꯑꯣꯖꯥ, ꯀꯃꯥꯏꯅ ꯊꯝꯕꯤꯅꯤꯡꯉꯤ? ꯑꯩꯈꯣꯏꯒꯤ ꯃꯄꯥꯝꯕꯤꯗꯤ ꯌꯥꯟꯗꯅ ꯃꯁꯥ ꯁꯨꯝ ꯊꯥꯔꯒ ꯂꯩꯕꯗꯣ, ꯑꯗꯨꯒꯤ ꯊꯧꯑꯣꯡ ꯑꯃꯁꯨ ꯑꯗꯨꯝ ꯂꯩꯕ꯫ ꯏꯟꯇꯤꯒ꯭ꯔꯤꯇꯤ ꯀꯟꯕ, ꯏꯟꯇꯤꯒ꯭ꯔꯤꯇꯤ ꯀꯟꯕ ꯍꯥꯏꯕ ꯋꯥꯐꯝꯁꯤ ꯌꯥꯝ ꯀꯨꯏꯔꯦ ꯃꯅꯤꯄꯨꯔꯗ꯫ ꯃꯁꯤ ꯌꯥꯝꯅ ꯑꯆꯧꯕ, ꯃꯤꯌꯥꯝꯒꯤ ꯅꯥꯀꯣꯡꯗ ꯃꯁꯤ ꯌꯥꯝꯅ ꯑꯩꯈꯣꯏꯒꯤ ꯌꯥꯝ ꯇꯣꯏꯅ ꯇꯥꯕ, ꯌꯥꯝ ꯇꯣꯏꯅ ꯃꯤꯌꯥꯝꯅꯁꯨ ꯍꯥꯏꯅꯕ ꯑꯩꯈꯣꯏ ꯏꯁꯨ ꯑꯃ ꯑꯣꯏꯔꯒ ꯃꯅꯤꯄꯨꯔꯗ ꯂꯥꯛꯄꯁꯤ ꯆꯍꯤ ꯃꯇꯝ ꯈꯔ ꯁꯥꯡꯉꯦ ꯍꯥꯏꯕ ꯇꯥꯔꯦ꯫ ꯑꯗꯣ ꯃꯅꯤꯄꯨꯔꯗ ꯏꯟꯇꯤꯒ꯭ꯔꯤꯇꯤꯒ ꯃꯔꯤ ꯂꯩꯅꯕ ꯑꯗꯨꯝꯕ ꯀꯩꯅꯣꯁꯦ, ꯁ꯭ꯇꯦꯇꯁꯁꯦ ꯀꯌꯥꯝ ꯌꯥꯝꯅ ꯏꯝꯄ꯭ꯔꯨꯚꯃꯦꯟ ꯂꯥꯛꯑꯕꯒꯦ ꯁꯤꯅꯤ꯫ ꯑꯗ ꯏꯟꯇꯤꯒ꯭ꯔꯤꯇꯤꯒ ꯃꯔꯤ ꯂꯩꯅꯕ ꯑꯗꯨꯝꯕ ꯁ꯭ꯇꯦꯇꯁꯁꯦ ꯏꯝꯄ꯭ꯔꯨꯚꯃꯦꯟ ꯂꯥꯛꯇ꯭ꯔꯤꯕꯁꯦ ꯃꯔꯝ ꯀꯔꯤꯒꯤꯅꯣ? ꯃꯁꯤꯒꯤ ꯏꯝꯄ꯭ꯔꯨꯚꯃꯦꯟꯁꯦ ꯂꯥꯛꯇꯕꯒꯤ ꯃꯔꯝ ꯈꯔ ꯂꯩꯔꯝꯒꯅꯦꯕ꯫ ꯃꯔꯝꯁꯤꯡꯗꯣ ꯑꯩꯈꯣꯏ ꯗꯤꯇꯦꯛ ꯇꯧꯊꯣꯛꯇ꯭ꯔꯒꯗꯤ, ꯈꯪꯗꯣꯛꯇ꯭ꯔꯒꯗꯤ ꯑꯩꯈꯣꯏ ꯏꯟꯇꯤꯒ꯭ꯔꯤꯇꯤ ꯄꯨꯔꯛꯄ ꯋꯥꯒꯅꯦ꯫ ꯑꯗꯣ ꯑꯗꯨꯒꯨꯝꯕ ꯃꯃꯥꯡꯒꯤ ꯑꯩꯈꯣꯏ ꯀꯩꯅꯣꯗꯒꯤ, ꯃꯇꯝꯗꯒꯤ ꯍꯧꯅ ꯁꯨꯝ ꯁꯣꯏꯔꯛꯄ ꯑꯁꯣꯏꯕꯁꯤꯡꯁꯦ, ꯌꯦꯁꯇꯔꯗꯦꯒꯤ ꯖꯦꯅꯦꯔꯦꯁꯟꯒꯤ ꯑꯁꯣꯏꯕ ꯍꯥꯏꯔꯁꯦꯕ, ꯃꯁꯤ ꯉꯁꯤꯒꯤ ꯇꯨꯗꯦꯒꯤ ꯖꯦꯅꯦꯔꯦꯁꯟ ꯑꯩꯈꯣꯏꯒꯤ ꯗꯥꯏꯇ ꯀꯔꯤꯅꯣ ꯍꯥꯏꯔꯒꯗꯤ, ꯉꯁꯤꯒꯤ ꯃꯤꯔꯣꯜ ꯑꯩꯈꯣꯏꯅ ꯆꯨꯝꯊꯣꯛꯍꯧꯕ ꯗꯔꯀꯥꯔꯅꯦꯕ꯫ ꯀꯔꯤꯒꯤ? ꯍꯌꯦꯡꯒꯤ ꯖꯦꯅꯦꯔꯦꯁꯟꯅ ꯌꯥꯝꯅ ꯋꯔꯁ ꯑꯣꯏꯕ ꯁꯤꯆꯨꯋꯦꯁꯟ ꯑꯃ ꯃꯥꯌꯣꯛꯅꯍꯧꯗꯅꯕ꯫ ꯃꯁꯤꯒꯤ ꯊꯕꯛꯁꯦ ꯃꯁꯤ ꯇꯧꯕꯤꯕꯒꯤ ꯃꯍꯨꯠꯇ ꯃꯅꯤꯄꯨꯔꯗ ꯍꯧꯖꯤꯛꯇꯤ ꯑꯩꯈꯣꯏꯒꯤ ꯁꯦꯄꯔꯦꯇꯤꯁ ꯃꯥꯏꯟꯁꯦꯠ ꯑꯗꯨꯒ ꯁꯦꯄꯔꯦꯇꯤꯁ ꯑꯦꯖꯦꯟꯗꯥ ꯁꯤ ꯄꯨꯔꯒ ꯆꯠꯄ ꯑꯗꯨꯝꯕ ꯃꯅꯤꯄꯨꯔꯒꯤ ꯃꯅꯨꯡꯗ ꯂꯩꯕ ꯑꯩꯈꯣꯏꯒꯤ ꯇꯣꯉꯥꯟ ꯇꯣꯉꯥꯟꯕ ꯏꯆꯤꯜ ꯏꯅꯥꯎꯁꯤꯡꯗ ꯉꯁꯤꯗꯤ ꯇꯣꯉꯥꯟ ꯇꯣꯉꯥꯟꯕ ꯁꯛꯂꯣꯟ ꯃꯌꯥꯝ ꯑꯃꯈꯛ ꯂꯧꯕ ꯉꯝꯕꯒꯤ ꯇꯥꯡꯀꯛ ꯑꯃ ꯌꯧꯁꯤꯜꯂꯛꯈ꯭ꯔꯦꯕ꯫ ꯇꯣꯉꯥꯟ ꯇꯣꯉꯥꯟꯕ ꯄꯣꯂꯤꯇꯤꯛꯁ ꯃꯌꯥꯝ ꯑꯃ ꯑꯩꯈꯣꯏ ꯁꯥꯟꯅꯕ ꯉꯝꯕꯒꯤ ꯇꯥꯡꯀꯛ ꯑꯃ ꯂꯥꯛꯈ꯭ꯔꯦꯕ꯫ ꯑꯗꯨꯝꯕ ꯁꯦꯄꯔꯦꯇꯤꯁ ꯏꯂꯤꯃꯦꯟꯠꯁꯤꯡ ꯑꯗꯨꯅ ꯑꯩꯈꯣꯏ ꯆꯞ ꯃꯥꯟꯅꯩ, ꯅꯥꯒꯥꯒꯤꯁꯨ ꯀꯨꯀꯤꯒꯤꯁꯨ ꯑꯩꯈꯣꯏ ꯁꯦꯄꯔꯦꯇꯤꯁ, ꯑꯩꯈꯣꯏ ꯀꯩꯅꯣꯅꯤ, ꯃꯅꯤꯄꯨꯔꯗꯒꯤ ꯇꯣꯉꯥꯟ ꯇꯥꯕꯒꯤ ꯑꯗꯨꯝꯕ ꯁꯦꯄꯔꯦꯇꯤꯁ ꯑꯦꯖꯦꯟꯗꯥ ꯉꯥꯛꯇꯅꯦꯕꯀꯣ꯫ ꯑꯗꯨꯝꯕ ꯁꯦꯄꯔꯦꯇꯤꯁ ꯑꯦꯖꯦꯟꯗꯥ ꯄꯥꯏꯔꯤꯕ ꯑꯗꯨꯒꯨꯝꯕ MLAꯁꯤꯡ ꯑꯗꯨꯅ ꯁꯧꯒꯠꯄ, ꯑꯗꯨꯝꯕ MLAꯁꯤꯡꯗꯨꯅ ꯁꯣꯔ ꯍꯣꯜꯍꯟꯕ ꯂꯩꯉꯥꯛ ꯑꯣꯏꯅ ꯃꯅꯤꯄꯨꯔꯁꯤ ꯑꯩꯈꯣꯏꯒꯤ ꯐꯅ ꯀꯨꯏꯔꯕꯅꯦꯕ ꯑꯩꯈꯣꯏ ꯆꯠꯊꯔꯛꯏꯕ ꯑꯩꯈꯣꯏꯒꯤ ꯂꯩꯉꯥꯛꯁꯤꯁꯨ꯫ ꯑꯗꯨꯒ ꯍꯧꯖꯤꯛ ꯁꯤꯗꯩꯁꯤꯗ ꯍꯧꯈꯤꯕ 2023ꯒꯤ ꯃꯦꯒꯤ ꯇꯥꯡ 3ꯗꯒꯤ ꯊꯣꯛꯂꯛꯈꯤꯕ ꯁꯤꯒꯤ ꯀ꯭ꯔꯥꯏꯁꯤꯁꯁꯦ, ꯃꯁꯤ ꯍꯧꯖꯤꯛ ꯐꯥꯎꯕ ꯁꯦꯟꯇꯔꯅ ꯑꯩꯈꯣꯏ ꯌꯥꯝꯅ ꯑꯇꯦꯟꯕ ꯃꯇꯝꯒꯤ ꯃꯅꯨꯡꯗ ꯂꯦꯞꯍꯟꯕ ꯉꯝꯕꯁꯦ, ꯃꯁꯤ ꯂꯦꯞꯍꯟꯅꯅꯕ ꯊꯕꯛ ꯇꯧꯗ꯭ꯔꯤꯕꯅꯤꯅ, ꯑꯗꯨꯒ ꯕꯐꯔ ꯖꯣꯟ ꯍꯥꯏꯕ ꯑꯃ ꯊꯝꯃꯒ ꯑꯩꯈꯣꯏꯒꯤ ꯆꯪꯅꯕ ꯌꯥꯕ ꯖꯒꯥ, ꯆꯪꯅꯕ ꯌꯥꯗꯕ ꯖꯒꯥ ꯍꯥꯏꯕ ꯑꯃ ꯌꯥꯝꯅ ꯐꯣꯡꯅ ꯑꯩꯈꯣꯏꯒꯤ ꯀꯩꯅꯣꯒ ꯏꯟꯇ꯭ꯔꯤꯒ ꯇꯧꯅꯗꯅꯕ ꯇꯧꯕꯒꯤ ꯁꯛꯂꯣꯟ ꯑꯃ ꯊꯣꯔꯛꯏꯕ ꯁꯤꯗꯩꯁꯤꯗ ꯑꯦꯛꯆꯨꯋꯦꯜ ꯍꯥꯏꯒꯗ꯭ꯔꯥ, ꯐꯤꯖꯤꯀꯦꯜ ꯍꯥꯏꯕ꯭ꯔꯥ, ꯁꯦꯄꯔꯦꯁꯟꯒꯨꯝꯕ ꯑꯃꯒꯤ ꯃꯃꯤꯒ ꯇꯥꯈꯠꯂꯛꯄ, ꯁ꯭ꯋꯥꯏꯒꯤ ꯇꯥꯡꯀꯛꯁꯤ ꯁꯨꯝ ꯔꯤꯇꯦꯟ ꯇꯧꯔꯒ ꯂꯩꯔꯒ ꯃꯁꯤ ꯂꯣꯏꯁꯤꯟꯅꯅꯕ ꯃꯁꯛ ꯊꯣꯛꯄ ꯊꯕꯛꯇꯤ ꯁꯨꯡ ꯎꯗꯕ꯫ ꯑꯗꯨꯕꯨ ꯑꯩꯈꯣꯏ ꯑꯣꯅꯔꯦꯕꯜ ꯆꯤꯐ ꯃꯤꯅꯤꯁꯇꯔꯅꯕꯨꯗꯤ ꯌꯥꯝꯅ ꯑꯁꯥ ꯆꯥꯎꯅ ꯑꯩꯈꯣꯏ ꯃꯅꯤꯄꯨꯔꯒꯤ ꯏꯟꯇꯤꯒ꯭ꯔꯤꯇꯤꯗꯗꯤ ꯀꯅꯥꯝꯇꯅ ꯁꯣꯛꯄ ꯉꯝꯃꯣꯏ ꯍꯥꯏꯕ ꯋꯥꯐꯝꯕꯨꯗꯤ ꯊꯝꯕꯤꯔꯤ꯫ ꯑꯗꯣ ꯃꯇꯥꯡꯁꯤꯗ ꯑꯩꯈꯣꯏꯅ ꯄꯟꯖꯅꯤꯡꯕ ꯋꯥꯐꯝ ꯑꯃꯈꯛꯅ, ꯑꯩꯈꯣꯏꯒꯤ ꯂꯝꯗꯝꯁꯤꯗꯩꯁꯤꯗ ꯏꯟꯇꯤꯒ꯭ꯔꯤꯇꯤ ꯍꯥꯏꯕ ꯄꯣꯠꯁꯛꯁꯦ ꯉꯥꯛꯀꯗꯧꯔꯤꯁꯦ, ꯃꯁꯤ ꯇꯦꯔꯤꯇꯣꯔꯤꯌꯦꯜ ꯏꯟꯇꯤꯒ꯭ꯔꯤꯇꯤꯒꯤ ꯋꯥꯐꯝꯗꯨ ꯈꯛ ꯅꯠꯇꯅ, ꯃꯃꯥꯡꯗ ꯉꯁꯥꯏ ꯏꯃꯣꯁꯅꯦꯜ ꯏꯟꯇꯤꯒ꯭ꯔꯤꯇꯤ ꯋꯥꯐꯝ ꯈꯟꯅꯈ꯭ꯔꯦ꯫ ꯏꯃꯣꯁꯅꯦꯜ ꯏꯟꯇꯤꯒ꯭ꯔꯤꯇꯤꯒꯤ ꯈꯟꯅꯔꯛꯄꯒꯤ ꯄꯔꯤꯡꯗ ꯑꯩꯈꯣꯏ ꯁꯦꯄꯔꯦꯇꯤꯖꯝꯁꯦ, ꯃꯁꯤ ꯂꯩꯔꯤꯕ ꯃꯈꯩꯗꯤ, ꯑꯩꯈꯣꯏ ꯁꯦꯄꯔꯦꯇꯤꯖꯝꯒꯤ ꯃꯨꯚꯃꯦꯟꯠꯁꯦ ꯂꯩꯔꯤꯕ ꯃꯈꯩꯗꯤ ꯑꯩꯈꯣꯏ ꯏꯟꯇꯤꯒ꯭ꯔꯤꯇꯤꯁꯦ ꯃꯁꯤ ꯌꯥꯝꯅ ꯑꯆꯧꯕ ꯊ꯭ꯔꯤꯇꯟ, ꯑꯆꯧꯕ ꯆꯦꯂꯦꯟꯖ ꯑꯗꯨꯝ ꯑꯣꯏꯔꯒ ꯑꯩꯈꯣꯏ ꯂꯩꯒꯗꯧꯔꯤꯑꯕ꯫ ꯅꯥꯀꯜ ꯑꯃꯔꯣꯝꯗꯅ ꯑꯩꯈꯣꯏꯒꯤ ꯑꯃꯨꯛꯀ ꯑꯩꯈꯣꯏꯒꯤ ꯁꯣꯝꯂꯣꯝꯗꯁꯨ ꯑꯩꯈꯣꯏꯒꯤ ꯃꯦꯖꯣꯔꯤꯇꯔꯤꯌꯥꯅꯤꯖꯝꯒꯤ ꯑꯣꯏꯕ ꯅꯠꯇ꯭ꯔꯒ ꯇꯣꯇꯦꯂꯤꯇꯔꯤꯌꯥꯅꯤꯖꯝꯒꯤ ꯑꯣꯏꯕ ꯑꯗꯨꯒꯨꯝꯕ ꯊꯧꯑꯣꯡ ꯍꯦꯛ ꯍꯦꯛ ꯑꯩꯈꯣꯏꯒꯤ ꯁꯛꯂꯣꯟ ꯃꯊꯤ ꯐꯣꯡꯒꯦ ꯐꯣꯡꯒꯦ ꯍꯦꯛ ꯇꯧꯔꯛꯄ, ꯑꯗꯨꯝꯕ ꯇꯥꯡꯀꯛꯁꯤꯡꯗꯨ ꯍꯦꯛ ꯂꯩꯕ꯫ ꯑꯗꯨꯗꯒꯤ ꯑꯩꯈꯣꯏꯒꯤ ꯀꯔꯤꯒꯨꯝꯕ ꯑꯩꯈꯣꯏꯒꯤ ꯑꯄꯤꯛ ꯑꯄꯤꯛꯄ ꯃꯜꯇꯤ ꯏꯊꯅꯤꯛ ꯀꯝꯃꯨꯅꯤꯇꯤꯁ ꯂꯩꯃꯤꯟꯅꯕꯅꯤꯅ, ꯑꯩꯈꯣꯏ ꯏꯁꯨ ꯁꯨꯝ ꯊꯣꯛꯄ, ꯏꯁꯨ ꯃꯆꯥ ꯃꯆꯥꯁꯤꯡ ꯊꯣꯛꯄ, ꯁꯨꯝ ꯇꯥꯟꯖꯥꯗꯁꯨ ꯀꯥꯡꯂꯨꯞ ꯐꯨꯔꯨꯞ ꯍꯦꯛ ꯄꯟ ꯄꯟꯗꯅ ꯀꯥꯡꯂꯨꯞ ꯐꯨꯔꯨꯞꯀꯤ ꯃꯑꯣꯡꯗ ꯍꯦꯛ ꯇꯧꯅꯔꯛꯄ, ꯁꯤꯒꯨꯝꯕ ꯗꯥꯏꯂꯦꯃꯥ ꯑꯁꯤ ꯁꯨꯝ ꯃꯁꯤ ꯃꯊꯤ ꯐꯣꯡꯅꯔꯒꯗꯤ, ꯁꯤꯒꯨꯝꯕ ꯃꯑꯣꯡꯗ ꯁꯨꯝ ꯂꯩꯔꯒꯗꯤ ꯑꯩꯈꯣꯏ ꯀꯔꯝ ꯍꯥꯏꯅ ꯑꯩꯈꯣꯏꯒꯤ ꯏꯟꯇꯤꯒ꯭ꯔꯤꯇꯤꯁꯦ ꯑꯩꯈꯣꯏ ꯄꯨꯔꯛꯅꯅꯕ, ꯏꯃꯣꯁꯅꯦꯜ ꯏꯟꯇꯤꯒ꯭ꯔꯤꯇꯤ ꯂꯥꯛꯅꯅꯕꯒꯤ ꯂꯝꯕꯤꯗ ꯂꯥꯛꯀꯗꯧꯔꯤꯕꯅꯣ ꯍꯥꯏꯕ ꯋꯥꯍꯪꯁꯨ ꯂꯩꯇꯕꯗꯤ ꯅꯠꯇꯦ꯫ ꯑꯗꯨꯕꯨ ꯑꯩꯈꯣꯏꯒꯤ ꯁꯣꯁꯥꯏꯇꯤꯁꯤꯗ, ꯑꯩꯈꯣꯏꯒꯤ ꯈꯨꯟꯅꯥꯏꯁꯤꯗ ꯂꯩꯔꯤꯕ, ꯑꯩꯈꯣꯏꯒꯤ ꯄꯨꯟꯅ ꯍꯤꯡꯃꯤꯟꯅꯔꯤꯕ ꯑꯩꯈꯣꯏꯒꯤ ꯀꯥꯡꯂꯨꯞ ꯐꯨꯔꯨꯞ ꯈꯨꯗꯤꯡꯃꯛꯀꯤ ꯑꯣꯏꯕ ꯑꯩꯈꯣꯏꯒꯤ ꯏꯔꯩꯄꯥꯛꯅꯤ, ꯏꯔꯝꯗꯝꯅꯤ ꯍꯥꯏꯕ, ꯑꯗꯨꯒ ꯌꯥꯝꯅ ꯁꯦꯀ꯭ꯌꯣꯔ ꯑꯣꯏꯕ ꯑꯗꯨꯒꯤ ꯋꯥꯈꯜꯂꯣꯟ ꯑꯃꯈꯛꯇ, ꯑꯗꯨꯒ ꯇꯪꯗꯨ ꯂꯩꯇꯥꯅ ꯂꯩꯕ ꯑꯗꯨꯝꯕ ꯋꯥꯈꯜꯂꯣꯟ ꯑꯃꯈꯛꯇ ꯄꯨꯔꯛꯄ ꯌꯥꯅꯅꯕꯒꯤꯗꯃꯛꯇ ꯃꯅꯤꯄꯨꯔ ꯂꯩꯉꯥꯛꯅ ꯑꯗꯨꯒꯨꯝꯕ ꯊꯕꯛ ꯊꯧꯔꯥꯡ ꯈꯔ ꯑꯩꯈꯣꯏꯒꯤ ꯏꯟꯇꯤꯒ꯭ꯔꯤꯇꯤ ꯁꯣꯛꯍꯜꯂꯣꯏ ꯍꯥꯏꯅ ꯊꯝꯕꯤꯕꯁꯤꯒꯤ ꯃꯈꯥ ꯇꯥꯔꯛꯄꯗ ꯁꯣꯏꯗꯅ ꯄꯥꯏꯈꯠꯄꯤꯔꯛꯀꯗ꯭ꯔꯥ ꯍꯥꯏꯕꯒꯤ ꯑꯩꯈꯣꯏ ꯌꯥꯝꯅ ꯏꯈꯧ ꯂꯥꯡꯅ ꯑꯩꯈꯣꯏ ꯌꯦꯡꯖꯔꯤ꯫ ꯑꯩꯈꯣꯏ ꯃꯗꯨ ꯂꯥꯛꯀꯗ꯭ꯔꯥ ꯍꯥꯏꯅꯁꯨ ꯑꯩꯈꯣꯏꯅ ꯌꯦꯡꯖꯔꯤ꯫ ꯚꯥꯏꯑꯣꯂꯦꯟꯁ ꯂꯦꯞꯍꯟꯅꯅꯕ ꯑꯍꯥꯟꯕ ꯈꯣꯡꯊꯥꯡ ꯄꯥꯏꯈꯠꯄꯤꯔꯛꯀꯗ꯭ꯔꯥ? ꯑꯗꯨꯒ ꯑꯅꯤꯁꯨꯕꯗ ꯀꯥꯡꯂꯨꯞ ꯋꯥꯔꯤꯡ ꯀꯝꯃꯨꯅꯤꯇꯤꯁ ꯑꯅꯤꯃꯛꯁꯦ ꯁꯦꯄꯔꯦꯠꯂꯤ ꯑꯩꯈꯣꯏ ꯁꯦꯟꯇꯔꯅ ꯏꯅꯤꯁꯤꯌꯦꯠ ꯇꯧꯔꯒ ꯁꯦꯟꯇꯔꯒ ꯐꯝꯃꯤꯟꯅꯔ ꯃꯇꯨꯡꯗ ꯃꯈꯣꯏꯒ ꯑꯩꯈꯣꯏ ꯋꯥꯔꯤ ꯐꯖꯅ ꯁꯥꯟꯅꯔ ꯃꯇꯨꯡꯗ ꯁꯕꯁꯇꯦꯟꯁꯤꯌꯦꯜ ꯏꯁꯨꯁꯤꯡ ꯈꯟꯇꯣꯛꯑꯒ ꯑꯩꯈꯣꯏꯒꯤ ꯏꯃꯣꯁꯅꯦꯜ ꯑꯣꯏꯕ ꯄꯤꯁ ꯑꯃꯁꯨꯡ ꯏꯟꯇꯤꯒ꯭ꯔꯤꯇꯤ ꯃꯦꯟꯇꯦꯟ ꯇꯧꯃꯤꯟꯅꯅꯕ ꯑꯗꯨꯝꯕꯒ ꯃꯔꯤ ꯂꯩꯅꯕ ꯋꯥꯈꯜꯂꯣꯟꯗ ꯀꯥꯡꯂꯨꯞ ꯐꯨꯔꯨꯞ ꯑꯅꯤꯃꯛꯀꯤ ꯑꯣꯏꯕ ꯃꯤꯑꯣꯏꯁꯤꯡ ꯑꯃꯨꯛ ꯏꯟꯚꯥꯏꯠ ꯇꯧꯔꯒ ꯐꯝꯃꯤꯟꯅꯅꯕ ꯈꯣꯡꯊꯥꯡ ꯂꯧꯈꯠꯂꯛꯄ, ꯑꯗꯨꯒ ꯂꯣꯏꯅꯅ ꯑꯇꯩ ꯑꯇꯩ ꯃꯊꯧ ꯇꯥꯕ ꯑꯩꯈꯣꯏ ꯁ꯭ꯇꯦꯠꯁꯤꯗ ꯂꯩꯔꯤꯕ ꯈꯨꯠꯂꯥꯏ ꯄꯥꯏꯔꯤꯕ, ꯑꯥꯏꯟꯅ ꯌꯥꯗꯕ ꯈꯨꯠꯂꯥꯏ ꯄꯨꯔꯒ ꯆꯠꯂꯤꯕ ꯇꯧꯔꯤꯕ ꯃꯌꯥꯝꯁꯦ ꯃꯁꯤ ꯑꯩꯈꯣꯏ ꯗꯤꯁꯑꯥꯔꯝ ꯇꯧꯅꯅꯕ, ꯁ꯭ꯇꯦꯠꯁꯤꯗꯩꯁꯤꯗ ꯑꯩꯈꯣꯏꯒꯤ ꯏꯂꯤꯒꯦꯜ ꯑꯦꯛꯇꯤꯚꯤꯇꯤꯁ ꯃꯌꯥꯝ ꯑꯃ ꯇꯧꯔꯤꯕ, ꯑꯗꯨꯒ ꯑꯩꯈꯣꯏꯒꯤ ꯁ꯭ꯇꯦꯠꯁꯤꯗꯩꯁꯤꯗ ꯑꯩꯈꯣꯏꯒꯤ ꯀꯩꯅꯣ ꯇꯧꯔꯤꯕ, ꯑꯦꯛꯁꯇꯣꯔꯁꯟ ꯇꯧꯔꯤꯕ, ꯑꯗꯨꯒ ꯑꯩꯈꯣꯏꯒꯤ ꯂꯦꯃꯦꯟ ꯄꯤꯄꯜ ꯃꯌꯥꯝ ꯑꯃꯈꯛꯇ ꯑꯩꯈꯣꯏꯒꯤ ꯁꯦꯟꯁ ꯑꯣꯐ ꯏꯟꯁꯦꯀꯨꯔꯤꯇꯤ ꯐꯥꯎꯔꯤꯕ, ꯑꯗꯨꯒ ꯊꯣꯏꯗꯣꯛ ꯍꯦꯟꯗꯣꯛꯅ ꯑꯄꯤꯛꯄ ꯀꯥꯡꯂꯨꯞꯁꯤꯡꯗ ꯑꯩꯈꯣꯏ ꯅꯦꯅꯥ ꯇꯥꯗꯕꯒꯤ ꯌꯥꯝꯅ ꯆꯔꯥꯡꯅꯕ ꯋꯥꯈꯜꯅꯆꯤꯡꯕ ꯑꯩꯈꯣꯏ ꯄꯣꯛꯍꯜꯂꯤꯕ ꯈꯣꯠꯍꯜꯂꯤꯕ ꯃꯌꯥꯝꯁꯦ, ꯃꯁꯤ ꯀꯣꯛꯍꯟꯗꯅꯕ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯌꯥꯝꯅ ꯃꯁꯛ ꯊꯣꯛꯄ ꯑꯗꯨꯒꯨꯝꯕ ꯊꯕꯛ ꯊꯧꯔꯥꯡ ꯃꯈꯥ ꯇꯥꯅ ꯄꯥꯏꯈꯠꯂꯛꯀꯗ꯭ꯔꯥ ꯍꯥꯏꯕꯗꯣ ꯑꯩꯈꯣꯏ ꯊꯥꯖꯕ ꯂꯩ꯫ ꯑꯗꯣ ꯑꯩꯈꯣꯏ ꯃꯈꯥ ꯇꯥꯅ ꯌꯦꯡꯖꯕ ꯇꯥꯔꯤ ꯍꯥꯏꯕ ꯇꯥꯔꯦ꯫ ꯑꯣꯀꯦ꯫ ꯑꯩꯈꯣꯏꯒꯤ ꯆꯤꯐ ꯃꯤꯅꯤꯁꯇꯔꯅ ꯁ꯭ꯇꯦꯠꯃꯦꯟ ꯑꯃꯗꯤ ꯑꯩꯈꯣꯏꯒꯤ ꯏꯟꯇꯤꯒ꯭ꯔꯤꯇꯤ ꯀꯥꯏꯍꯜꯂꯣꯏ, ꯀꯥꯏꯕ ꯌꯥꯔꯣꯏ ꯍꯥꯏꯕꯒꯤ ꯄꯣꯠ ꯑꯃꯗꯤ ꯁ꯭ꯇꯦꯠꯃꯦꯟ ꯑꯃꯗꯤ ꯊꯣꯛꯈ꯭ꯔꯕꯅꯤꯅ, ꯃꯁꯤꯒꯤ ꯃꯇꯨꯡꯗ ꯑꯩꯈꯣꯏꯒꯤ ꯍꯥꯏꯗꯤ ꯊꯕꯛ ꯑꯣꯏꯅ ꯂꯧꯈꯠꯄꯤꯔꯛꯀꯅꯤ ꯍꯥꯏꯕꯒꯤ ꯑꯁꯥꯗꯤ ꯊꯝꯖꯔꯤ ꯍꯥꯏꯕꯅꯤ꯫ ꯑꯔꯣꯏꯕ